ꯃꯅꯤꯄꯨꯔ ꯏꯃꯥ! ꯅꯨꯡꯁꯤꯔꯕꯤ ꯏꯃꯥ ꯃꯅꯤꯄꯨꯔꯒꯤ ꯃꯅꯨꯡ ꯆꯟꯅ ꯏꯝꯐꯥꯜꯗꯒꯤ ꯀꯤꯂꯣꯃꯤꯇꯔ 53ꯃꯨꯛꯇꯪ ꯇꯤꯗꯤꯝ ꯂꯝꯕꯤ ꯑꯃꯗꯤ ꯃꯣꯏꯔꯥꯡ ꯀꯩꯊꯦꯜ ꯐꯥꯎꯅ ꯆꯠꯂꯒ ꯃꯅꯤꯄꯨꯔꯒꯤ ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯂꯩꯔꯤꯕ ꯃꯣꯏꯔꯥꯡ ꯀꯪꯂꯩꯔꯣꯟ ꯑꯃꯗꯤ ꯑꯔꯤꯕ ꯃꯇꯝꯒꯤ ꯈꯨꯟꯊꯣꯛꯂꯣꯟ ꯀꯌꯥꯒꯤ ꯋꯥꯔꯤꯒꯤ ꯍꯧꯔꯛꯐꯝꯁꯨ ꯑꯣꯏꯔꯤ ꯊꯥꯡꯒ ꯈꯨꯜ ꯑꯁꯤꯗ ꯅꯠꯇꯅ ꯁ꯭ꯀ꯭ꯋꯥꯔ ꯀꯤꯂꯣꯃꯤꯇꯔ 250ꯗꯒꯤꯅ ꯁ꯭ꯀ꯭ꯋꯥꯔ ꯀꯤꯂꯣꯃꯤꯇꯔ 500 ꯐꯥꯎꯕ ꯆꯥꯎꯊꯣꯛꯄ ꯉꯝꯕ ꯊꯨꯝꯍꯤ ꯆꯦꯟꯗꯕ ꯑꯆꯧꯕ ꯄꯥꯠ ꯑꯣꯏꯔꯤꯕ ꯂꯣꯛꯇꯥꯛ ꯄꯥꯠꯀꯤ ꯏꯌꯥꯏꯗ ꯂꯩꯕ ꯆꯤꯡꯒꯤ ꯁꯔꯨꯛ ꯑꯣꯏꯕ ꯏꯊꯠꯇ ꯇꯔꯪ ꯇꯔꯪ ꯉꯥꯟꯗꯨꯅ ꯑꯎꯕ ꯑꯔꯥꯛꯄꯁꯤꯡꯒꯤ ꯄꯨꯛꯅꯤꯡ ꯆꯤꯡꯁꯤꯟꯐꯝ ꯑꯣꯏꯔꯤꯕꯅꯤ꯫ ꯑꯉꯥꯡ ꯑꯣꯏꯔꯤꯉꯩ ꯃꯇꯝꯗ ꯊꯥꯡꯒꯕꯨ ꯊꯥꯡꯒ ꯈꯛ ꯍꯥꯏꯔꯒ ꯈꯪꯂꯝꯗꯦ꯫ ꯀꯔꯥꯡ ꯀꯧꯕ ꯂꯝꯗꯝ ꯑꯁꯤꯒ ꯄꯨꯟꯁꯤꯟꯅꯗꯨꯅ ꯊꯥꯡꯒ ꯀꯔꯥꯡ ꯍꯥꯏꯗꯨꯅ ꯑꯗꯨꯃꯛ ꯈꯪꯂꯝꯃꯤ꯫ ꯑꯗꯨꯕꯨ ꯆꯠꯂꯨꯔꯕꯗꯤ ꯊꯥꯡꯒ ꯀꯔꯥꯡ ꯍꯥꯏꯔꯤꯕ ꯃꯐꯝ ꯑꯅꯤ ꯑꯁꯤ ꯂꯝꯕꯤ ꯄꯨꯟꯖꯔꯕꯁꯨ ꯇꯣꯉꯥꯟ ꯇꯣꯉꯥꯟꯕ ꯈꯨꯜ ꯑꯃꯃꯝ ꯑꯣꯏꯔꯝꯈꯤ꯫ ꯊꯥꯡꯒ ꯈꯨꯜꯒꯤ ꯑꯄꯨꯟꯕ ꯁꯔꯨꯛꯇꯤ ꯀꯪꯐꯥꯜꯒꯤ ꯂꯝꯕꯤꯗ ꯑꯗꯨꯃꯛ ꯆꯪꯕ ꯉꯝꯂꯦ꯫ ꯑꯗꯨꯕꯨ ꯀꯔꯥꯡꯗ ꯍꯤ ꯇꯣꯡꯗꯨꯅ ꯆꯠꯂꯨꯗ꯭ꯔꯕꯗꯤ ꯀꯪꯐꯥꯜꯒꯤ ꯂꯝꯕꯤ ꯂꯩꯇ꯭ꯔꯤ꯫ ꯏꯂꯦꯛꯇ꯭ꯔꯤꯛ ꯀꯦꯕꯜ ꯀꯥꯔ ꯊꯝꯂꯒꯅꯤ ꯍꯥꯏꯕꯗꯤ ꯍꯥꯟꯅꯗꯒꯤ ꯇꯥꯖꯔꯛꯏ꯫ ꯀꯨꯏꯕꯗꯤ ꯐꯅꯌꯥꯝ ꯀꯨꯏꯈ꯭ꯔꯦ꯫ ꯆꯤꯡꯒꯤ ꯂꯣꯛꯇꯒꯤ ꯍꯧꯔꯛꯇꯨꯅ ꯏꯁꯤꯡꯁꯤꯡ ꯑꯗꯨꯒꯤ ꯇꯥꯛꯐꯝ ꯑꯣꯏ, ꯍꯥꯏꯕꯗꯤ ꯂꯣꯏꯐꯝ ꯑꯣꯏ ꯍꯥꯏꯗꯨꯅ ꯂꯣꯛ ꯑꯃꯗꯤ ꯇꯥꯛ ꯄꯨꯟꯁꯤꯟꯅꯗꯨꯅ ꯂꯣꯛꯇꯥꯛ ꯀꯧꯈꯤ ꯍꯥꯏꯅꯩꯗꯣ꯫ ꯑꯗꯨꯒꯨꯝꯕ ꯂꯣꯛꯇꯥꯛ ꯄꯥꯠꯀꯤ ꯏꯌꯥꯏꯗ ꯑꯇꯥꯎꯕ ꯆꯤꯡꯗꯨꯝ ꯑꯃ ꯑꯣꯏꯅ ꯂꯩꯔꯤꯕ ꯈꯨꯜꯅꯤ ꯀꯔꯥꯡꯁꯨ꯫ ꯌꯨꯅꯤꯌꯟ ꯃꯤꯅꯤꯁꯇ꯭ꯔꯤ ꯑꯣꯐ ꯏꯂꯦꯛꯇ꯭ꯔꯣꯅꯤꯛꯁꯅ ꯂꯣꯛꯇꯥꯛ ꯄꯥꯠꯀꯤ ꯏꯌꯥꯏꯗ ꯂꯩꯔꯤꯕ ꯀꯔꯥꯡ ꯈꯨꯜꯅ ꯏꯟꯗꯤꯌꯥꯒꯤ ꯑꯣꯏꯅ ꯈ꯭ꯋꯥꯏꯗꯒꯤ ꯑꯍꯥꯟꯕ ꯀꯦꯁꯂꯦꯁ ꯑꯥꯏꯂꯦꯟꯅꯤ ꯍꯥꯏꯗꯨꯅ ꯂꯥꯎꯊꯣꯛꯄꯤꯈꯤꯕꯁꯨ ꯂꯩꯈꯤ꯫ ꯏꯟꯗꯤꯌꯥ ꯁꯦꯟꯁꯁ 2011ꯒꯤ ꯔꯤꯄꯣꯔꯠ ꯃꯇꯨꯡ ꯏꯟꯅ ꯊꯥꯡꯒꯗ ꯅꯨꯄꯤ ꯃꯁꯤꯡ 7,017, ꯅꯨꯄꯥ ꯃꯁꯤꯡ 7,302 ꯂꯩꯗꯨꯅ ꯑꯄꯨꯟꯕ ꯃꯤ ꯃꯁꯤꯡ 14,316 ꯑꯣꯏꯈꯤ꯫ ꯑꯗꯨꯕꯨ ꯗꯇꯥ ꯑꯁꯤ ꯑꯔꯤꯕ ꯗꯇꯥ ꯑꯣꯏꯕꯅ ꯃꯔꯝ ꯑꯣꯏꯔꯒ ꯍꯧꯖꯤꯛ ꯍꯧꯖꯤꯛꯀꯗꯤ ꯆꯥꯅ ꯐꯥꯠꯇꯕ ꯗꯇꯥ ꯑꯣꯏꯔꯅꯤ꯫ ꯚꯤꯗꯤꯑꯣ ꯃꯈꯥ ꯇꯥꯖꯔꯕꯗ ꯃꯅꯤꯄꯨꯔꯒꯤ ꯀꯣꯅꯨꯡ ꯏꯝꯐꯥꯜꯗꯒꯤ ꯊꯥꯡꯒ ꯑꯃꯁꯨꯡ ꯀꯔꯥꯡ ꯆꯠꯄꯒꯤ ꯂꯝꯕꯤ ꯌꯥꯝꯅ ꯁꯝꯂꯞꯅ ꯇꯥꯛꯆꯔꯕꯗ ꯅꯦꯁꯅꯦꯜ ꯍꯥꯏꯋꯦ ꯅꯝꯕꯔ 2 ꯁꯝꯅ ꯏꯝꯐꯥꯜ ꯇꯤꯗꯤꯝ ꯂꯝꯕꯤꯗ ꯃꯣꯏꯔꯥꯡ ꯂꯝꯈꯥꯏ ꯐꯥꯎꯕ ꯆꯠꯂꯒ ꯃꯣꯏꯔꯥꯡ ꯂꯝꯈꯥꯏꯗꯒꯤ ꯃꯣꯏꯔꯥꯡ ꯀꯩꯊꯦꯜ ꯐꯥꯎꯅ ꯆꯠꯂꯒ ꯁꯦꯟꯗ꯭ꯔꯥ ꯂꯝꯕꯤꯗ ꯑꯗꯨꯃꯛ ꯆꯠꯂꯒ ꯊꯥꯡꯒ ꯑꯗꯨꯃꯛ ꯊꯦꯡꯅꯕꯤꯔꯒꯅꯤ꯫ ꯃꯈꯥ ꯇꯥꯅ ꯂꯩꯔꯤꯕ ꯂꯝꯕꯤꯗ ꯆꯪꯁꯤꯜꯂꯒ ꯑꯃꯨꯛꯁꯨ ꯀꯔꯥꯡ ꯈꯨꯜ ꯊꯦꯡꯅꯕꯤꯔꯒꯅꯤ꯫ ꯑꯦꯛꯁꯄ꯭ꯂꯣꯔꯤꯡ ꯃꯅꯤꯄꯨꯔ ꯇꯤꯝꯅ ꯊꯥꯡꯒꯒꯤ ꯆꯥꯎꯕ ꯆꯤꯡ ꯑꯃꯁꯨꯡ ꯀꯔꯥꯡꯒꯤ ꯏꯊꯠꯇ ꯆꯠꯅꯤꯡꯂꯛꯈꯤꯕꯒꯤ ꯑꯃꯁꯨꯡ ꯆꯠꯂꯨꯕꯒꯤ ꯃꯃꯤ ꯈꯔꯗꯪ ꯃꯤꯌꯥꯝꯗ ꯈꯨꯗꯣꯜ ꯇꯝꯖꯔꯤ꯫ ꯄꯨꯟꯅ ꯃꯤꯠꯌꯦꯡ ꯇꯥꯃꯤꯟꯅꯔꯁꯤ, ꯑꯗꯨꯒ ꯚꯤꯗꯤꯑꯣ ꯑꯁꯤꯒꯤ ꯑꯔꯣꯏꯕꯗ ꯍꯪꯖꯔꯤꯕ ꯋꯥꯍꯪ ꯑꯗꯨꯁꯨ ꯈꯨꯝꯕꯤꯔꯝꯃꯨ꯫ ꯑꯩꯈꯣꯏ ꯉꯁꯤꯒꯤ ꯏꯆꯤꯜ ꯏꯅꯥꯎ ꯃꯌꯥꯝꯁꯦ ꯀꯛꯆꯤꯡ ꯗꯤꯁꯇ꯭ꯔꯤꯛꯅꯦ, ꯊꯧꯕꯥꯜ ꯗꯤꯁꯇ꯭ꯔꯤꯛꯅꯦ, ꯏꯝꯐꯥꯜ ꯏꯁ, ꯏꯝꯐꯥꯜ ꯋꯦꯁ ꯑꯃꯗꯤ ꯕꯤꯁꯅꯨꯄꯨꯔ ꯗꯤꯁꯇ꯭ꯔꯤꯛ, ꯑꯗꯨꯒ ꯇꯦꯡꯅꯧꯄꯜ ꯗꯤꯁꯇ꯭ꯔꯤꯛꯇꯒꯤꯐꯥꯎ ꯌꯥꯎꯔꯦ꯫ ꯕ꯭ꯔꯗꯔ, ꯈꯤꯇꯪ ꯊꯦꯡꯈ꯭ꯔꯦꯀꯣ, ꯋꯥꯔꯧ ꯌꯥꯗꯦꯀꯣ, ꯑꯦꯛꯁꯤꯗꯦꯟ ꯊꯣꯛꯆꯜꯂꯛꯇꯅ ꯕꯦꯔꯥ ꯑꯃ ꯀꯥꯔꯦ꯫ ꯃꯤꯡ ꯑꯝꯇ ꯍꯥꯏꯕꯤꯌꯨꯕ꯫ ꯕ꯭ꯔꯗꯔ, ꯑꯩ ꯄꯣꯔꯩꯇꯣꯟ꯫ ꯑꯩ ꯁ꯭ꯇꯦꯂꯥꯟ ꯀꯧꯋꯦ꯫ ꯊꯣꯛꯄꯝ ꯄꯔꯝꯕꯤꯔ, ꯄꯣꯔꯣꯝꯄꯥꯠꯇꯒꯤ꯫ ꯖꯂꯤꯠ ꯍꯤꯖꯝ, ꯊꯥꯡꯃꯩꯕꯟꯗꯒꯤ꯫ ꯑꯃꯣ, ꯑꯩ ꯅꯣꯡꯃꯩꯕꯨꯡꯗꯒꯤ꯫ ꯌꯥꯉꯣꯝ ꯇꯣꯝꯕ, ꯁꯅꯥ ꯀꯩꯊꯦꯜꯗꯒꯤ꯫ ꯇꯣꯉꯥꯟ ꯇꯣꯉꯥꯟꯕ ꯂꯝꯗꯒꯤ, ꯇꯣꯉꯥꯟ ꯇꯣꯉꯥꯟꯕ ꯗꯤꯁꯇ꯭ꯔꯤꯛꯇꯒꯤ ꯃꯌꯥꯝ ꯂꯥꯛꯄꯤꯔꯦ꯫ ꯒꯥꯔꯤ ꯃꯈꯜ ꯁꯨꯅ, ꯑꯩꯒꯤ ꯒꯥꯔꯤ ꯑꯃꯈꯛꯇꯪꯅ ꯅꯠꯇꯦ, ꯑꯦꯛꯇꯤꯚꯥ ꯌꯥꯎꯔꯤ, ꯕꯨꯂꯦꯠ ꯌꯥꯎꯔꯤ, ꯑꯗꯨ ꯖꯨꯄꯤꯇꯔ꯫ ꯂꯩ ꯄꯔꯦꯡ ꯑꯃꯗ ꯂꯩꯈꯜ ꯁꯨꯅ ꯄꯔꯦꯡ ꯂꯦꯡꯉꯕ ꯂꯩ ꯄꯔꯦꯡ ꯑꯃꯒꯨꯝꯕꯅꯤ ꯍꯥꯏꯖꯒꯦ꯫ ꯕꯤꯔꯦꯟꯗ꯭ꯔꯖꯤꯠ, ꯄꯣꯔꯣꯝꯄꯥꯠꯇꯒꯤ꯫ ꯀꯦꯅꯦꯗꯤ ꯆꯤꯡꯊꯥꯡ꯫ ꯃꯤꯡ ꯑꯀꯥꯁ꯫ ꯑꯩꯅ ꯑꯦꯗꯤꯁꯟ, ꯂꯩꯐꯝꯅ ꯅꯥꯒꯥꯃꯄꯥꯟ꯫ ꯃꯤꯡ ꯐꯩꯅꯥꯎ, ꯁꯌꯥꯡ ꯄꯣꯔꯣꯝꯃꯈꯣꯡ꯫ ꯑꯩꯒꯤꯅ ꯄ꯭ꯔꯤꯟꯁ, ꯑꯩꯁꯨ ꯀꯩꯁꯥꯝꯊꯣꯡ꯫ ꯔꯣꯖꯔ ꯆꯅꯕꯝ, ꯋꯥꯡꯈꯩ꯫ ꯀꯤꯁꯟ ꯆꯅꯕꯝ, ꯋꯥꯡꯈꯩ꯫ ꯑꯩ ꯄ꯭ꯔꯦꯃꯥꯅꯟꯗ, ꯎꯔꯤꯄꯣꯛꯄꯤ꯫ ꯑꯣꯖꯥ ꯅꯔꯦꯟ ꯂꯩꯔꯦ꯫ ꯌꯥꯎꯔꯦ꯫ ꯄ꯭ꯔꯦꯝꯖꯤꯠ꯫ ꯏꯝꯐꯥꯜ ꯃꯈꯣꯡꯗꯒꯤ ꯑꯉꯣꯝ ꯁꯣꯔꯁꯃꯥ꯫ ꯁꯕꯦꯟ ꯂꯥꯛꯑꯦ꯫ ꯂꯥꯛꯑꯦ꯫ ꯄꯔꯝꯕꯤꯔ, ꯈꯨꯔꯥꯏꯗꯒꯤ꯫ ꯑꯗꯨꯒ ꯕ꯭ꯔꯗꯔ ꯕꯣꯕꯤꯔꯥꯖ, ꯑꯗꯨꯒ ꯕ꯭ꯔꯗꯔꯒꯤ ꯂꯣꯏꯅꯕꯤ ꯑꯩꯈꯣꯏꯒꯤ ꯃꯣꯔꯦꯗꯒꯤ ꯄ꯭ꯔꯦꯝ꯫ ꯖꯦꯝꯁ ꯀꯣꯟꯊꯧꯖꯝ꯫ ꯅ꯭ꯌꯨꯇꯟ꯫ ꯗ꯭ꯔꯣꯟ ꯅ꯭ꯌꯨꯇꯟ ꯍꯥꯏꯇꯥꯔꯦ꯫ ꯕ꯭ꯔꯗꯔ ꯊꯥꯡꯖ ꯀꯣꯏꯖꯝ ꯂꯩꯔꯦ꯫ ꯑꯩꯒꯤ ꯄ꯭ꯔꯁꯥꯟꯇ ꯀꯣꯏꯖꯝ꯫ ꯕꯨꯕꯨꯟ ꯀꯣꯛ ꯁꯦꯛꯃꯥꯏ꯫ ꯍꯦꯃꯥꯁꯥ ꯀꯣꯏꯖꯝ꯫ ꯑꯣꯏꯅꯥꯝ ꯃꯅꯤꯡꯉꯥꯝꯕ꯫ ꯃꯅꯣꯔꯟꯖꯟ ꯊꯧꯕꯥꯜ꯫ ꯃꯅꯤꯀꯥꯟꯇ ꯊꯧꯕꯥꯜ꯫ ꯖꯦꯁꯟ ꯊꯧꯕꯥꯜ꯫ ꯖꯣꯟꯁꯟ ꯊꯧꯕꯥꯜ꯫ ꯏꯉꯣꯕ ꯋꯥꯏꯊꯧ꯫ ꯃꯨꯁꯇꯥꯀꯤꯝ ꯊꯧꯕꯥꯜ ꯃꯣꯏꯖꯨ꯫ ꯅꯔꯁꯤꯝꯍꯥ ꯂꯩꯁꯥꯡꯊꯦꯝ꯫ ꯑꯩꯒꯤꯅ ꯎꯃꯥꯅꯟꯗ꯫ ꯑꯩꯅ ꯃꯥꯏꯀꯦꯜ ꯑꯣꯏꯅꯥꯝ꯫ ꯑꯦꯔꯤꯁꯇ꯭ꯔꯣ ꯊꯧꯗꯥꯝ꯫ ꯔꯣꯕꯥꯔꯠꯁꯟ ꯆꯨꯡꯈꯥꯝ꯫ ꯕꯤꯗ꯭ꯌꯥꯁꯥꯒꯔ ꯊꯧꯗꯥꯝ꯫ ꯑꯩ ꯑꯕꯤꯖꯤꯠ ꯆꯤꯡꯊꯥꯝ, ꯂꯪꯊꯕꯥꯜꯗꯩ꯫ ꯑꯃꯔꯖꯤꯠ ꯄꯥꯝꯊꯦꯟꯗꯒꯤ꯫ ꯁꯟꯇꯣꯁ ꯀꯤꯌꯥꯝꯒꯩꯗꯒꯤ꯫ ꯔꯣꯃꯤꯌꯣ ꯂꯝꯖꯥꯎꯗꯒꯤ꯫ ꯂꯝꯖꯥꯎꯗꯩ ꯂꯥꯛꯏꯔꯣ? ꯑꯣ꯫ ꯕ꯭ꯔꯗꯔ, ꯃꯤꯡ ꯑꯝꯇ ꯍꯥꯏꯕꯤꯌꯨꯀꯣ꯫ ꯀꯩꯁꯥꯝꯄꯥꯠꯇꯒꯤ ꯅꯤꯜꯁꯟ꯫ ꯁꯛ ꯎꯠꯄ ꯌꯥꯏꯀꯣ? ꯌꯥꯏ, ꯌꯥꯏ꯫ ꯃꯤꯡ ꯑꯝꯇ ꯍꯥꯏꯕꯤꯌꯨ꯫ ꯂꯤꯡꯁꯦ, ꯃꯣꯏꯔꯥꯡꯗꯒꯤ꯫ ꯁꯅꯥꯇꯣꯝꯕ꯫ ꯑꯥꯔ ꯀꯦ ꯙꯅꯆꯥꯟ, ꯁꯒꯣꯜꯕꯟꯗꯒꯤ꯫ ꯑꯣ꯫ ꯃꯣꯃꯣ ꯀꯛꯆꯤꯡ꯫ ꯍꯤꯌꯥꯡꯊꯥꯡꯗꯒꯤ ꯂꯤꯂꯥꯆꯟꯗ꯭ꯔ꯫ ꯍꯥꯟꯅꯒꯤꯗꯣ? ꯅꯥꯔꯥꯌꯟ ꯀꯣꯟꯖꯤꯗꯒꯤ ꯆꯤꯡꯉꯦ꯫ ꯀꯛꯆꯤꯡꯗꯒꯤ ꯔꯥꯍꯨꯜ꯫ ꯑꯩ ꯏꯔꯦꯡꯕꯝ ꯑꯥꯔ ꯀꯦ ꯁꯤꯡꯍ꯫ ꯅꯥꯎꯆꯥ꯫ ꯒꯥꯔꯤ 30ꯒ 7꯫ 37꯫ 37꯫ ꯃꯁꯤꯡ ꯊꯤꯔꯦꯀꯣ ꯒꯥꯔꯤ? ꯑꯁꯨꯝꯅ ꯋꯥꯈꯜ ꯃꯥꯟꯅꯕ, ꯃꯤ ꯑꯃꯠꯇꯗ ꯍꯦꯛꯇ ꯆꯩꯒꯟꯗꯕ, ꯏꯪꯊꯕ ꯇꯞꯊꯕ ꯍꯩꯕ, ꯉꯥꯛꯄꯤꯕ ꯍꯩꯕ ꯃꯍꯧꯁꯥ ꯂꯥꯏꯔꯦꯝꯕꯤꯒꯤ ꯅꯤꯡꯊꯤꯖꯔꯕꯤ ꯃꯍꯧꯁꯥꯒꯤ ꯈꯨꯗꯣꯜ ꯀꯌꯥ ꯑꯃꯗ ꯉꯥꯎꯖꯗꯨꯅ ꯏꯃꯥ ꯂꯩꯕꯥꯛ ꯃꯅꯤꯄꯨꯔ ꯑꯃꯁꯨꯡ ꯑꯇꯣꯞꯄ ꯂꯝꯒꯤ ꯃꯐꯝ ꯀꯌꯥ ꯑꯃꯗ ꯀꯣꯏꯅ ꯆꯠꯄꯒꯤ ꯑꯃꯁꯨꯡ ꯃꯥꯂꯦꯝ ꯑꯁꯤꯕꯨ ꯂꯨꯅ ꯅꯥꯟꯅ ꯊꯝꯅꯕꯒꯤ ꯋꯥꯈꯜꯅ ꯃꯥꯡ ꯊꯥꯖꯔꯗꯨꯅ ꯉꯁꯤꯒꯤ ꯈꯣꯡꯆꯠ ꯑꯁꯤꯒꯤꯗꯃꯛꯇ ꯑꯄꯨꯟꯕ ꯒꯥꯔꯤ ꯃꯁꯤꯡ 37ꯇ ꯑꯇꯣꯡꯕ ꯑꯃꯁꯨꯡ ꯑꯊꯧꯕ ꯑꯩꯈꯣꯏ ꯃꯤꯑꯣꯏ 66 ꯄꯨꯟꯁꯤꯟꯅꯗꯨꯅ ꯅꯝꯕꯣꯜ ꯃꯥꯏꯕꯝ ꯂꯣꯠꯄ ꯆꯤꯡꯗꯒꯤ ꯈꯣꯡꯁꯥꯟꯕ ꯍꯧꯔꯛꯈꯤꯕꯒꯤ ꯃꯃꯤꯅꯤ꯫ ꯈꯣꯡꯆꯠ ꯑꯁꯤꯒꯤꯗꯃꯛꯇ ꯑꯌꯨꯛꯀꯤ ꯄꯨꯡ 8ꯗꯒꯤ ꯈꯣꯡꯁꯥꯟꯃꯤꯟꯅꯁꯤ ꯍꯥꯏꯗꯨꯅ ꯂꯦꯞꯅꯈꯤꯕꯅꯤ꯫ ꯑꯗꯨꯕꯨ ꯑꯦꯛꯁꯄ꯭ꯂꯣꯔꯤꯡ ꯃꯅꯤꯄꯨꯔꯗ ꯄꯥꯏꯁꯤꯜꯂꯛꯄ ꯉꯥꯛꯊꯣꯛꯄ ꯉꯝꯍꯧꯗ꯭ꯔꯕ ꯂꯝꯕꯤꯒꯤ ꯑꯦꯛꯁꯤꯗꯦꯟꯠ ꯑꯃꯅ ꯈꯣꯡꯆꯠ ꯑꯁꯤ ꯄꯨꯡꯈꯥꯏ ꯑꯃꯃꯨꯛ ꯊꯦꯡꯊꯔꯤ꯫ ꯑꯃꯒ ꯑꯃꯒ ꯍꯦꯟꯒꯠꯅꯗꯕ ꯄꯔꯤꯡ ꯆꯨꯝꯅ ꯆꯠꯆꯔꯤ꯫ ꯍꯥꯟꯅꯒꯤ ꯈꯣꯡꯆꯠꯁꯤꯡꯗꯁꯨ ꯂꯝꯕꯤꯗ ꯅꯤꯡꯉꯥꯏ ꯁꯪꯗꯥꯅꯗꯦ꯫ ꯑꯃꯒ ꯑꯃꯒ ꯃꯇꯦꯡ ꯄꯥꯡꯅꯕꯒꯤ ꯋꯥꯈꯜ ꯑꯃꯁꯨꯡ ꯑꯃꯅ ꯑꯃꯗ ꯁꯧꯒꯠꯅꯕꯒꯤ ꯋꯥꯈꯜ ꯑꯩꯈꯣꯏ ꯆꯠꯃꯤꯟꯅꯔꯤꯕꯁꯤꯡꯗ ꯂꯣꯏꯅꯃꯛ ꯂꯩꯅꯩ꯫ ꯑꯗꯨꯅꯕꯨ ꯁꯣꯝ ꯆꯠꯀꯗꯕꯅꯦ, ꯑꯗꯨ ꯁꯣꯝ ꯆꯠ ꯇꯥꯔꯦ꯫ ꯂꯝꯕꯤ ꯌꯥꯗꯕꯅ ꯃꯔꯝ ꯑꯣꯏꯔꯒ ꯉꯁꯤꯒꯤ ꯄ꯭ꯂꯥꯟ ꯇꯧꯈꯤꯕ ꯔꯨꯠꯁꯤꯅ ꯍꯧꯖꯤꯛꯀꯤ ꯂꯝꯕꯤꯗꯨꯗꯒꯤ ꯌꯦꯠꯂꯣꯝꯗ ꯍꯥꯏꯔꯒ ꯆꯠꯆꯒꯦ ꯇꯧꯔꯝꯕꯅꯦ꯫ ꯑꯗꯨꯕꯨ ꯍꯧꯖꯤꯛꯅ ꯑꯃꯨꯛ ꯊꯥꯡꯒꯗꯒꯤ, ꯊꯥꯡꯒ ꯃꯣꯏꯔꯥꯡꯊꯦꯝꯗꯒꯤ, ꯃꯣꯏꯔꯥꯡꯊꯦꯝ ꯂꯩꯀꯥꯏꯗꯒꯤ ꯑꯃꯨꯛ ꯇꯣꯡꯕ꯭ꯔꯝ ꯇꯥꯔꯛꯑꯒ ꯂꯥꯛꯏꯕ ꯂꯝꯕꯤꯒꯤ ꯐꯤꯕꯝꯅꯤ꯫ ꯑꯗꯒꯤꯗꯤ ꯇꯣꯡꯕ꯭ꯔꯝꯒꯤꯗꯃꯛꯇ ꯁꯣꯝ ꯅꯥꯀꯟ ꯁꯥꯏꯠ ꯂꯝꯕꯤꯗ, ꯁꯣꯝ ꯅꯥꯀꯟꯗꯅ ꯁꯦꯟꯗ꯭ꯔꯥꯗꯒꯤ ꯂꯥꯛꯄ ꯂꯝꯕꯤ, ꯑꯗꯨꯒ ꯁꯤꯅ ꯇꯣꯡꯕ꯭ꯔꯝꯒꯤ, ꯇꯣꯡꯕ꯭ꯔꯝ ꯂꯩꯀꯥꯏ꯫ ꯈꯣꯡꯆꯠ ꯑꯁꯤꯃꯛꯇꯤ ꯁꯦꯟꯗ꯭ꯔꯥ ꯂꯝꯕꯤꯗꯒꯤ ꯇꯥꯡꯃꯨ ꯄꯥꯠꯀꯤ ꯄꯥꯠ ꯃꯄꯥꯟꯒꯤ ꯂꯝꯕꯤꯗ ꯂꯥꯛꯂꯒ ꯂꯥꯏꯁꯣꯏ ꯈꯨꯡꯒꯪ ꯐꯥꯎꯔꯒ ꯀꯩꯕꯨꯜ ꯑꯃꯨꯛ ꯐꯥꯎꯔꯒ ꯊꯥꯡꯒ ꯇꯥꯔꯛꯄꯒꯤ ꯂꯝꯕꯤꯗ ꯂꯥꯛꯆꯈꯤꯕꯅꯤ꯫ ꯃꯣꯏꯔꯥꯡ ꯀꯩꯊꯦꯜ ꯍꯦꯛ ꯂꯥꯟꯊꯣꯛꯄꯒ ꯎꯕ ꯍꯧꯈꯤꯕ ꯂꯣꯛꯇꯥꯛ ꯄꯥꯠꯀꯤ ꯇꯥꯝꯅ ꯁꯟꯗꯣꯛꯂꯤꯕ ꯃꯁꯛ ꯅꯤꯡꯊꯤꯖꯩ꯫ ꯊꯥꯡꯒ ꯑꯃꯁꯨꯡ ꯀꯔꯥꯡꯗ ꯆꯪꯂꯒꯁꯨ ꯍꯦꯟꯅ ꯑꯃꯨꯛ ꯂꯣꯛꯇꯥꯛ ꯄꯥꯠꯀꯤ ꯏꯌꯥꯏꯒꯤ ꯁꯛꯇꯝ ꯑꯃ ꯎꯕ ꯐꯪꯂꯤꯕꯅꯤ꯫ ꯊꯥꯡꯒꯒꯤ ꯆꯥꯎꯕ ꯆꯤꯡ ꯇꯝꯅ ꯂꯥꯛꯂꯤꯕ ꯈꯣꯡꯆꯠ ꯑꯁꯤꯒꯤ ꯄꯥꯟꯗꯝ ꯑꯃ ꯑꯣꯏꯅ ꯆꯥꯎꯕ ꯆꯤꯡꯗ ꯇꯥꯔꯤꯕ ꯄ꯭ꯂꯥꯁꯇꯤꯛꯀꯤ ꯄꯣꯠꯂꯝꯁꯤꯡ ꯇꯥꯁꯤꯟ ꯈꯣꯝꯖꯤꯟꯖꯔꯝꯕꯒꯤ ꯄꯥꯟꯗꯝ ꯑꯃꯒꯤꯗꯃꯛꯇ ꯂꯥꯛꯆꯕꯅꯤ꯫ ꯈꯣꯡꯆꯠ ꯑꯁꯤꯕꯨ ꯇꯔꯥꯝꯅ ꯑꯣꯛꯄꯤꯈꯤꯕ ꯊꯥꯡꯒꯒꯤ ꯃꯔꯨꯞ ꯔꯥꯖꯄꯨꯁꯨ ꯑꯦꯛꯁꯄ꯭ꯂꯣꯔꯤꯡ ꯃꯅꯤꯄꯨꯔꯒꯤ ꯈꯣꯡꯆꯠꯂꯣꯏꯁꯤꯡꯒꯤ ꯃꯥꯏꯀꯩꯗꯒꯤ ꯅꯣꯜꯂꯨꯛꯄ ꯑꯃꯗꯤ ꯇꯧꯕꯤꯃꯜ ꯈꯪꯕ ꯎꯠꯆꯔꯤ꯫ ꯉꯁꯤꯒꯤ ꯄꯟꯊꯨꯡꯐꯝ ꯌꯧꯔꯦ꯫ ꯁꯤꯒꯤ ꯂꯩꯀꯥꯏꯁꯤꯒꯤ ꯌꯥꯝꯅ ꯆꯥꯎꯕ ꯊꯕꯛ ꯑꯃ ꯄꯥꯏꯕꯤꯔꯤꯕ ꯏꯇꯥꯎ ꯔꯥꯖ꯫ ꯕꯣꯇꯜ 100ꯃꯨꯛꯇꯪ ꯈꯨꯟꯖꯤꯟꯂꯝꯃꯒꯦ꯫ ꯉꯁꯥꯏ ꯍꯥꯟꯅ ꯇꯥꯔꯝꯕ꯫ ꯁꯤ ꯁ꯭ꯋꯥꯏꯗ ꯕꯣꯇꯜ 50 ꯂꯩꯔꯦ꯫ 100ꯕꯨ ꯁꯨꯔꯅꯤ ꯁꯤꯗꯤ꯫ 100 ꯁꯨꯔꯅꯤ, ꯁ꯭ꯋꯥꯏꯗ ꯑꯣꯏꯅ ꯈꯣꯝꯖꯤꯜꯂ ꯊꯝꯗꯣꯏ꯫ ꯕꯣꯇꯜ ꯁꯤ ꯌꯥꯝꯃꯦ, ꯁꯤ ꯃꯐꯝ ꯖꯒꯥ ꯑꯃꯗ ꯀꯩꯅꯣ ꯇꯧꯔ ꯑꯣꯏꯅ ꯀꯂꯦꯛ ꯇꯧꯔꯁꯤꯔꯥ? ꯍꯣꯏ꯫ ꯑꯁ, ꯌꯨ ꯕꯣꯇꯜ꯫ ꯁꯤ ꯑꯃꯨꯛ ꯆꯈꯥꯏꯔꯛꯑꯅꯤ꯫ ꯁꯣꯝꯗ ꯂꯩꯔꯅꯤ꯫ ꯕꯣꯇꯜ ꯈꯛꯇꯪ ꯈꯨꯟꯗꯣꯏꯁꯦ꯫ ꯗꯥꯏꯔꯦꯛ ꯇꯥꯁꯤꯜꯂꯀꯥꯟꯗ 100ꯃꯨꯛ ꯁꯨꯔꯗꯤ꯫ ꯀꯦꯖꯤ ꯑꯣꯜꯂ ꯌꯣꯜꯂꯤ, ꯀꯦꯖꯤ ꯂꯨꯄꯥ 6ꯅꯦ ꯍꯥꯏꯕꯅꯤ꯫ ꯀꯦꯖꯤꯗ 6? ꯀꯦꯖꯤ 5ꯗꯤ ꯐꯪꯗꯧ ꯃꯥꯜꯂꯤ꯫ 6, 6, 5 ꯀꯌꯥ ꯇꯥꯔꯦ ꯑꯗꯨꯗꯤ? ꯂꯨꯄꯥ 30꯫ ꯂꯨꯄꯥ 30꯫ ꯑꯩꯈꯣꯏꯅ ꯁꯦꯡꯕꯁꯤꯅ ꯂꯣꯏꯅꯃꯛ ꯅꯥꯜꯂꯅꯤ, ꯂꯣꯏꯅꯃꯛ ꯂꯨꯔꯅꯤ ꯍꯥꯏꯕꯒꯤ ꯅꯠꯇꯦ꯫ ꯑꯦꯋꯥꯔꯅꯦꯁ ꯑꯃꯈꯛ ꯇꯧꯖꯕꯅꯤ꯫ ꯏꯁꯤꯡ ꯊꯛꯑꯝꯕꯒꯤ ꯕꯣꯇꯜ, ꯑꯗꯨꯒ ꯊꯛꯄꯤꯔꯝꯕ, ꯍꯩ ꯃꯍꯤ ꯊꯛꯄꯤꯔꯝꯕꯒꯤ ꯕꯣꯇꯜꯅꯆꯤꯡꯕ ꯁꯨꯃꯥꯏꯅ ꯂꯣꯏ ꯍꯨꯟꯇꯣꯛꯑꯒ ꯊꯝꯕꯤꯔꯝꯕ꯫ ꯑꯩꯈꯣꯏꯅ ꯇꯧꯕꯁꯤꯅ ꯁꯤꯒꯤ ꯆꯤꯡꯁꯤ ꯂꯣꯏ ꯐꯖꯔꯅꯤ, ꯂꯣꯏ ꯅꯥꯜꯂꯅꯤ ꯍꯥꯏꯕꯒꯤ ꯑꯗꯨꯝꯕꯗꯤ ꯅꯠꯇꯦ꯫ ꯑꯦꯋꯥꯔꯅꯦꯁꯅꯤ ꯃꯁꯤꯗꯤ꯫ ꯈꯔ ꯉꯝꯖꯕ ꯈꯔ ꯁꯦꯡꯖꯔꯝꯕꯩ ꯋꯥꯅꯤ꯫ 100ꯃꯨꯛ ꯁꯨꯅꯕꯒꯤ ꯃꯑꯣꯡꯗ ꯁꯦꯡꯖꯔꯝꯕꯅꯤ꯫ ꯑꯗꯨꯒ ꯃꯐꯝ ꯆꯥꯅ ꯄꯩꯔꯒ ꯊꯝꯖꯔꯝꯕ ꯅꯠꯇ꯭ꯔꯒꯅ ꯃꯩ ꯊꯥꯗꯣꯛꯄꯒꯨꯝꯕꯁꯨ ꯑꯗꯨꯝ ꯌꯥꯕ ꯄꯣꯠꯅꯤ꯫ ꯑꯗꯣ ꯍꯥ? ꯇꯂꯞ ꯃꯀꯨꯁꯨ ꯄꯜꯂꯣꯃꯤ꯫ ꯇꯂꯞ ꯃꯀꯨ? ꯍꯣꯏ, ꯇꯂꯞ ꯃꯀꯨꯁꯨ ꯕꯦꯒꯇ ꯑꯗꯨꯝ ꯍꯥꯞꯆꯤꯟꯕꯤꯕ ꯌꯥꯕꯅꯤ꯫ ꯑꯗꯣ ꯑꯩ ꯇꯂꯞ ꯆꯥꯒꯦ ꯇꯧꯕꯅꯤ, ꯆꯥꯗ꯭ꯔꯦ ꯑꯩ꯫ ꯆꯥꯗ꯭ꯔꯦꯕ? ꯑꯩꯗꯤ ꯎꯝꯃꯒꯅꯤ ꯍꯥꯏꯔꯛꯏꯁꯦ꯫ ꯄꯦꯟ ꯀꯤꯂꯔꯅꯤꯗ, ꯌꯥꯝ ꯅꯥꯔꯕ꯫ ꯑꯗꯨꯗꯤ ꯑꯁꯤꯗ 100ꯃꯨꯛ ꯁꯨꯔꯅꯤꯅꯦ? ꯁꯨꯔꯅꯤ꯫ ꯀꯩꯅꯣꯗꯨꯒ ꯊꯥꯡꯗꯣꯛꯑꯁꯨ ꯌꯥꯅꯤ, ꯑꯁꯤ ꯃꯀꯨꯜꯁꯤꯒ ꯊꯥꯡꯗꯣꯔꯛꯑꯗꯤ ꯑꯗꯨꯝ꯫ ꯑꯩꯈꯣꯏꯅ ꯁꯦꯡꯕꯁꯤꯅ ꯅꯥꯜꯂꯦ ꯍꯥꯏꯕ ꯁꯨꯡꯅꯠ ꯅꯠꯇꯦꯀꯣ꯫ ꯑꯦꯋꯥꯔꯅꯦꯁꯅꯤ ꯃꯌꯥꯝꯗ ꯇꯧꯖꯕꯁꯦ꯫ ꯀ꯭ꯂꯤꯟꯂꯤꯅꯦꯁ ꯗ꯭ꯔꯥꯏꯚ ꯍꯥꯏꯇꯥꯔꯦ꯫ ꯑꯩꯈꯣꯏꯅ ꯃꯐꯝꯁꯤꯗ ꯂꯥꯛꯄ ꯀꯥꯟꯗ ꯄ꯭ꯂꯥꯁꯇꯤꯛ ꯍꯦꯛ ꯄꯨꯡꯆꯥꯏ ꯆꯥꯏꯔꯒ ꯍꯦꯛ ꯂꯩꯔꯝꯕ, ꯑꯗꯨꯒ ꯅꯥꯀꯟ ꯅꯥꯀꯟ ꯍꯦꯛ ꯇꯥꯔ ꯍꯦꯛ ꯂꯩꯔꯝꯕ, ꯁꯨꯝꯕ ꯃꯌꯥꯝꯁꯦ ꯇꯧꯗꯅꯕꯒꯤꯗꯃꯛꯇ ꯑꯩꯈꯣꯏꯅ ꯄꯨꯖꯔꯛꯄ ꯋꯥꯇꯔ ꯕꯣꯇꯜꯅꯤ꯫ ꯁꯤꯁꯨ ꯑꯩꯈꯣꯏꯅ ꯄꯨꯖꯔꯛꯄ ꯒꯥꯔꯤ ꯃꯌꯥꯝ ꯅꯠꯇ꯭ꯔꯒ ꯕꯦꯒ ꯃꯌꯥꯝꯗ ꯑꯗꯨꯝ ꯍꯥꯞꯄꯒ ꯄꯨꯖꯈꯤꯅꯤ꯫ ꯅꯥꯄꯤꯉꯩꯁꯤꯁꯨ ꯍꯥꯏꯗꯠꯄꯗꯤ ꯌꯥꯕꯅꯦ, ꯑꯗꯨꯕꯨ ꯁꯤꯗꯤ ꯃꯐꯝ ꯆꯥꯕ ꯈꯨꯠꯂꯥꯏ ꯗꯔꯀꯥꯔ ꯂꯩꯔꯅꯤ꯫ ꯈꯨꯠꯂꯥꯏ ꯌꯥꯝ ꯃꯔꯨ ꯑꯣꯏ꯫ ꯑꯗꯨꯅ ꯅꯥꯄꯤꯉꯩꯁꯦ ꯍꯥꯏꯗꯠꯂꯒꯗꯤ ꯑꯃꯨꯛ ꯁꯨꯝꯆꯤꯠ ꯑꯃꯨꯛ ꯁꯤꯠꯂꯝꯗ꯭ꯔꯒꯗꯤ ꯅꯨꯡꯉꯥꯏꯇꯦ꯫ ꯁꯨꯝꯆꯤꯠꯀꯨꯝꯕꯁꯨ ꯄꯨꯔꯛꯇꯕꯅꯤꯅ ꯑꯩꯈꯣꯏ ꯕꯣꯇꯜꯒꯤ, ꯄ꯭ꯂꯥꯁꯇꯤꯛꯀꯤ, ꯕꯥꯏꯑꯣꯗꯤꯒ꯭ꯔꯦꯗꯦꯕꯜ ꯑꯣꯏꯗꯕ ꯁꯨꯝꯕ ꯑꯗꯨꯝ ꯇꯥꯔꯒ ꯂꯩꯔꯗꯧꯕ, ꯍꯨꯟꯇꯣꯛ ꯍꯨꯟꯇꯣꯛꯑꯝꯕ ꯃꯐꯝꯗꯨꯗ ꯑꯗꯨꯝ ꯇꯥꯔꯒ ꯂꯩꯔꯒꯗꯕ ꯁꯤꯒꯨꯝꯕ ꯄꯣꯠ ꯃꯌꯥꯝꯁꯦ ꯑꯗꯨ ꯈꯛꯇꯅꯤ ꯑꯩꯈꯣꯏꯅ ꯑꯦꯝ ꯇꯧꯖꯕꯁꯦ꯫ ꯃꯅꯨꯡꯗ ꯑꯀꯛꯄ꯫ ꯅꯣꯛꯐꯦꯠ ꯇꯧꯔꯝꯃꯨꯅꯦ꯫ ꯑꯌꯥꯝꯕ ꯁꯔꯨꯛ ꯈꯨꯟꯕ ꯂꯣꯏꯁꯤꯜꯂꯛꯑꯦ꯫ ꯃꯤ ꯑꯃꯃꯝꯅ ꯕꯣꯇꯜ ꯑꯃꯃꯝ ꯑꯅꯤ ꯑꯅꯤ ꯈꯨꯟꯕ ꯀꯥꯟꯗ ꯂꯣꯏ ꯂꯣꯏꯁꯤꯜꯂꯛꯑꯦ ꯍꯥꯏꯗꯨꯅꯤ꯫ ꯕꯣꯇꯜ 100, 200ꯃꯨꯛꯀꯤ, 100ꯒꯤ ꯇꯥꯔꯒꯦꯠ ꯇꯧꯖꯕꯅꯤ, 200ꯃꯨꯛꯇꯤ ꯈꯨꯟꯕ ꯉꯝꯗꯣꯔꯦ꯫ ꯊꯤꯔ ꯊꯤꯔꯒꯅ ꯃꯔꯛ ꯃꯔꯛꯇ ꯍꯨꯟꯗꯣꯛꯄꯤꯔꯝꯕ ꯊꯤꯔ ꯊꯤꯔꯒ ꯂꯧꯊꯣꯛꯆꯕꯅꯤ ꯉꯁꯤꯒꯤ ꯄ꯭ꯔꯣꯒ꯭ꯔꯥꯝꯁꯦ꯫ ꯕꯣꯇꯜꯁꯦ ꯌꯥꯝ ꯀꯛꯑꯝꯃꯤꯁꯦ ꯀꯩꯒꯤꯅꯣ ꯈꯪꯗꯦ꯫ ꯇꯣꯏꯂꯦꯠ ꯑꯣꯏꯕꯩꯔꯥ? ꯑꯣ꯫ ꯗꯤꯁꯄꯣꯒꯤ ꯁꯥꯏꯖꯇ ꯀꯛꯄꯁꯨ ꯅꯠꯇꯦ, ꯃꯁꯤ ꯊꯛꯄꯩꯗꯤ ꯅꯠꯇꯦꯅꯦ꯫ ꯑꯩꯅ ꯇꯣꯏꯂꯦꯠ ꯑꯣꯏꯕꯩꯔꯥ ꯁꯤꯅꯦ ꯑꯩꯅ ꯈꯜꯂꯤꯁꯦ꯫ ꯗꯤꯁꯄꯣꯒꯤ ꯁꯥꯏꯖꯇ ꯀꯛꯄ ꯑꯣꯏꯇꯥꯔꯗꯤ ꯊꯛꯄꯩꯅꯦ ꯍꯥꯏꯕ ꯌꯥꯕ꯫ ꯁꯤꯗꯤ ꯑꯗꯨ ꯑꯁꯤꯗ ꯊꯛꯑꯗꯤ ꯕꯤꯌꯔꯗꯤ ꯌꯥꯅꯤ꯫ ꯑꯇꯤꯡꯕꯒꯨꯝꯕ꯫ ꯊꯥꯡ ꯑꯩꯒꯤꯁꯨ ꯌꯥꯎꯔꯛꯄꯅꯤ꯫ ꯅꯠꯇꯦ, ꯍꯥꯏꯗꯠꯂꯒꯗꯤ ꯑꯃꯨꯛ ꯆꯥꯏꯔꯅꯤ, ꯑꯃꯨꯛ ꯋꯥꯏꯔꯝ ꯁꯤꯠꯄ ꯑꯃꯨꯛ ꯗꯔꯀꯥꯔ ꯂꯩꯔꯅꯤꯌꯦ꯫ ꯅꯪꯒꯤ ꯕꯣꯇꯜ ꯈꯨꯜꯂꯤꯔꯣ? ꯃꯥꯅꯤ꯫ ꯄꯣꯠꯅꯤꯗ꯫ ꯊꯛꯄꯩꯔꯣ? ꯑꯗꯨ ꯑꯝꯇ ꯄꯥꯒꯦꯅꯦ꯫ ꯁꯦꯛꯃꯥꯏ꯫ ꯁꯦꯛꯃꯥꯏꯒꯤ ꯖꯧꯅ ꯐꯥꯔꯁ ꯀ꯭ꯂꯥꯁꯅꯤ꯫ ꯍꯨꯟꯇꯣꯛꯑꯝꯕ ꯂꯤꯛꯂꯤꯗꯤ ꯄꯪꯈꯨꯟ ꯈꯨꯟꯖꯤꯜꯂꯦ꯫ ꯄꯤꯛꯄꯨ ꯊꯜꯂꯦ꯫ ꯅꯨꯡꯉꯥꯏ꯫ ꯁꯦꯛꯃꯥꯏꯗꯒꯤ ꯊꯥꯡꯒ ꯇꯥꯅ ꯂꯥꯛꯏꯅꯤ ꯌꯦꯡꯉꯨꯅꯦ꯫ ꯃꯥꯒꯤ ꯚꯦꯂꯨ ꯑꯦꯗꯦꯠꯀꯁꯦ ꯌꯥꯝ ꯌꯥꯎꯔꯦꯅꯦ ꯁꯤꯗꯤ꯫ ꯚꯔꯥꯗꯩ ꯀꯩꯗꯒꯤ꯫ ꯑꯗꯩꯗꯨꯗ ꯕꯣꯔꯥꯔꯣ? ꯑꯣ꯫ ꯑꯁꯤ ꯁꯤꯡꯁꯦ ꯍꯧꯒꯠꯂꯒ ꯊꯥꯗꯣꯛꯑꯁꯨ ꯌꯥꯔꯦ꯫ ꯑꯣ, ꯀꯦꯔꯣꯁꯤꯟ꯫ ꯁꯤꯡꯁꯨ ꯂꯩ꯫ ꯒ꯭ꯌꯥꯁ ꯆꯞ ꯆꯥꯔꯦ꯫ ꯀꯩꯅꯣ ꯇꯧꯔꯁꯤꯔꯥ? ꯍꯥꯎ? ꯁꯤꯡꯗꯨꯃꯛ꯫ ꯌꯥꯏ, ꯌꯥꯏ꯫ ꯃꯌꯥꯋꯥꯏꯗ ꯇꯧꯔꯁꯦ꯫ ꯌꯥꯏ꯫ ꯃꯇꯥꯏ ꯑꯣꯏꯔꯝꯅ ꯇꯧꯔꯁꯦ꯫ ꯉꯁꯥꯏ ꯁꯣꯝꯗꯁꯨ ꯕꯣꯇꯜ ꯂꯩꯍꯧꯋꯤꯗꯅ꯫ ꯍꯣꯏ꯫ ꯑꯗ ꯄꯨꯂꯞ ꯇꯧꯔꯁꯦ꯫ ꯕꯣꯔꯥꯁꯦ ꯍꯩꯗꯣꯛꯑꯝꯃꯣ꯫ ꯑꯅꯣꯛ ꯃꯀꯨꯁꯨ꯫ ꯑꯅꯣꯛ ꯃꯀꯨꯁꯨ ꯂꯩꯔꯝꯃꯦꯅꯦ꯫ ꯁꯅꯥꯗꯣ ꯃꯣꯟꯃꯨꯛꯇꯪ ꯈꯨꯜꯂꯗꯤ ꯅꯨꯡꯉꯥꯏꯗꯧꯅꯤ꯫ ꯑꯃꯃꯝ ꯄꯥꯏꯔꯨꯁꯤ, ꯑꯃꯃꯝ ꯄꯥꯏꯔꯨꯁꯤ꯫ ꯀꯦꯔꯣꯁꯤꯟ ꯄꯨꯈ꯭ꯔꯦꯀꯣ? ꯕꯣꯔꯥ ꯑꯝꯇ ꯂꯩꯇ꯭ꯔꯦ꯫ ꯕꯣꯔꯥꯁꯦ ꯑꯁꯣꯝꯗ ꯑꯃꯨꯛ ꯊꯤ꯫ ꯑꯗꯨꯝ ꯍꯥꯏꯖꯤꯛ ꯆꯥꯂꯛꯀꯅꯤ꯫ ꯆꯥꯗꯦ꯫ ꯄ꯭ꯂꯥꯁꯇꯤꯛ ꯃꯩ ꯊꯥꯕꯗꯤ ꯐꯠꯇꯦ ꯍꯥꯏꯅꯩ, ꯑꯗꯨꯕꯨ ꯆꯥꯏꯊꯣꯛꯑꯝꯕꯗꯒꯤ ꯈꯨꯟꯖꯤꯟꯖꯔꯨꯔꯤꯕꯁꯤꯡ ꯑꯁꯤꯗꯤ ꯃꯐꯝ ꯑꯁꯤꯗ ꯄꯩꯗꯨꯅ ꯁꯨꯝ ꯊꯝꯂꯝꯂꯕꯗꯤ ꯑꯃꯨꯛꯁꯨ ꯆꯥꯏꯊꯣꯛꯈꯤꯕꯒꯤ ꯑꯣꯏꯊꯣꯛꯄ ꯂꯩꯕꯅ ꯃꯩ ꯊꯥꯗꯣꯛꯆꯕꯅꯤ꯫ ꯗꯝꯄꯤꯡ ꯁꯥꯏꯠꯇ ꯄꯨꯔꯛꯅꯕ ꯒꯥꯔꯤ ꯑꯆꯧꯕꯁꯨ ꯌꯥꯎꯖꯗꯕ ꯑꯃꯗꯤ ꯃꯐꯝ ꯑꯁꯤꯗ ꯄꯩꯗꯨꯅ ꯁꯨꯝ ꯊꯝꯂꯝꯂꯕꯁꯨ ꯑꯗꯨꯃꯛ ꯂꯩꯍꯧꯒꯗꯕ ꯃꯔꯝꯅ ꯂꯣꯏꯁꯤꯟꯖꯔꯝꯕꯅꯤ꯫ ꯀꯔꯤ ꯇꯧꯁꯤꯒꯦ, ꯀꯔꯤ ꯇꯧꯕ ꯌꯥꯏ ꯍꯥꯏꯕꯗꯨ ꯈꯪꯕꯤꯕ ꯏꯆꯤꯜ ꯏꯅꯥꯎꯁꯤꯡꯅ ꯀꯃꯦꯟ ꯁꯦꯛꯁꯟꯗ ꯊꯝꯕꯤꯔꯝꯃꯨ꯫ ꯄꯨꯟꯅ ꯐꯪꯉꯤꯕ ꯄ꯭ꯂꯥꯁꯇꯤꯛꯀꯤ ꯆꯥꯡ 500ꯃꯨꯛꯇꯤ ꯐꯪꯉꯤ꯫ ꯐꯖꯩ꯫ ꯃꯤ ꯍꯥꯠꯀꯦ ꯇꯧꯏ꯫ ꯒ꯭ꯌꯥꯟ ꯇꯥꯔꯛꯄꯗ ꯃꯤ ꯍꯥꯠꯀꯦ ꯇꯧꯏ ꯑꯗꯨꯅꯤ꯫ ꯌꯥꯝꯅ ꯆꯥꯏꯔꯝꯕꯗꯣ ꯁꯤꯒꯤ ꯆꯥꯡꯁꯤꯗ ꯂꯣꯏꯁꯤꯜꯂꯦ, ꯂꯣꯏꯔꯦ꯫ ꯁꯤ ꯈꯛꯇꯪ ꯉꯥꯏꯔꯦ ꯍꯧꯖꯤꯛ ꯃꯤ ꯃꯌꯥꯝ꯫ ꯀꯔꯤ ꯍꯥꯏꯕ? ꯍꯥꯏꯗꯦꯗ꯫ ꯀꯩ ꯍꯥꯏꯗꯣꯏꯅꯣ ꯅꯪ? ꯑꯗꯨꯕꯨ ꯆꯠꯂꯁꯤꯔꯅ ꯇꯧꯕꯅꯤꯗ꯫ ꯀꯔꯤ ꯍꯥꯏꯕ ꯀꯥꯏ ꯀꯟꯅ ꯅꯝꯁꯤꯜꯂꯛꯑꯦ꯫ ꯁꯤ ꯈꯛꯇꯪ ꯉꯥꯏꯍꯧꯔꯦ꯫ ꯍꯧꯖꯤꯛ ꯍꯟꯅꯕꯒꯤꯗꯃꯛꯇ ꯔꯦꯗꯤ ꯂꯩꯔꯦ꯫ ꯆꯥꯎꯕ ꯆꯤꯡꯗꯒꯤ ꯁꯦꯒꯥꯏꯔꯕ ꯐꯨꯔꯤꯠ, ꯊꯣꯛꯂꯕ ꯏ꯫ ꯑꯗꯨꯒ ꯌꯥꯝ ꯄꯥꯝꯃꯨꯔꯤꯁꯤꯅ ꯑꯩꯒꯤ ꯀꯕꯖꯥ ꯑꯣꯜꯂꯕ ꯐꯨꯔꯤꯠꯁꯦ꯫ ꯕꯖꯥꯔ ꯆꯠꯄꯗꯁꯨ ꯂꯤꯠꯄ, ꯀꯣꯏꯕ ꯆꯠꯄꯗꯁꯨ ꯂꯤꯠꯄ ꯐꯨꯔꯤꯠꯁꯤꯁꯨ ꯁꯦꯒꯥꯏ꯫ ꯅꯥꯔꯕ ꯊꯕꯥꯛ, ꯅꯥꯔꯕ ꯊꯕꯥꯛ꯫ ꯅꯥꯔꯕ ꯊꯕꯥꯛ꯫ ꯍꯥꯏꯌꯣꯏ꯫ ꯂꯩꯔꯝꯃꯁꯨ ꯍꯟꯗꯣꯛꯄꯤꯌꯨꯀꯣ꯫ ꯏꯔꯧ ꯂꯝꯕꯤ ꯄꯤꯕꯤꯌꯨꯀꯣ꯫ ꯅꯁꯨ ꯃꯌꯥꯝꯅ ꯑꯀꯥꯏꯕ ꯄꯤꯕ ꯂꯥꯛꯄ ꯅꯠꯆꯗꯦ꯫ ꯆꯨꯝꯅ ꯈꯛꯀꯤ ꯐꯖꯕ ꯌꯦꯡꯕ ꯂꯥꯛꯆꯕꯅꯤ꯫ ꯂꯝꯕꯤꯁꯤꯕꯨ ꯆꯨꯝꯃꯤꯕ꯭ꯔꯥ ꯂꯥꯜꯂꯤꯕ꯭ꯔꯥꯁꯨ ꯈꯪꯉꯛꯇ꯭ꯔꯦ꯫ ꯂꯩꯔꯤꯕ ꯅꯠꯇ꯭ꯔꯣ ꯑꯗꯨꯝ ꯂꯝꯕꯤ, ꯈꯣꯡ ꯂꯝꯕꯤ ꯑꯃ? ꯂꯩꯔꯤ꯫ ꯈꯣꯡ ꯂꯝꯕꯤ ꯂꯩꯔꯗꯤ ꯌꯥꯔꯦ꯫ ꯌꯧꯔꯦ, ꯌꯧꯔꯦ꯫ ꯌꯧꯒꯗꯧꯔꯦ꯫ ꯈꯣꯡꯅ ꯑꯃꯔꯣꯝꯗ, ꯈꯣꯡꯅ ꯅꯥꯀꯟ ꯑꯃꯔꯣꯝꯗ꯫ ꯈꯣꯡꯁꯤ ꯀꯔꯣꯝ ꯊꯥꯡꯉꯤꯅꯣ ꯈꯪꯗ꯭ꯔꯦ꯫ ꯀꯨꯝꯊꯔꯛꯑꯦꯅꯦ ꯑꯩꯈꯣꯏꯗ ꯑꯃꯨꯛ꯫ ꯑꯗꯨꯒ ꯑꯃꯨꯛ ꯀꯥꯈꯠꯇꯣꯏꯅꯦ꯫ ꯃꯈꯥꯏ ꯂꯝꯕꯤꯗꯣ꯫ ꯑꯣ, ꯆꯨꯝꯃꯦ, ꯆꯨꯝꯃꯦ꯫ ꯆꯨꯝꯕ꯭ꯔꯣ? ꯆꯨꯝꯃꯦ, ꯆꯨꯝꯃꯦ꯫ ꯂꯩꯔꯦꯟ ꯐꯥꯕ ꯂꯥꯛꯏꯅꯦ꯫ ꯂꯥꯟ ꯇꯧꯕ ꯂꯥꯛꯑꯕꯅꯦꯅ꯫ ꯁꯤ ꯂꯝꯄꯥꯛ ꯑꯃꯁꯨ ꯂꯩꯔꯤꯌꯦ, ꯊꯥꯕꯜ ꯆꯣꯡ ꯌꯥꯕ꯫ ꯁꯤꯗ ꯊꯥꯕꯜ ꯁꯤꯟꯕꯗꯤ ꯂꯝꯕꯤꯁꯤ ꯁꯤ ꯃꯥꯜꯂꯦ꯫ ꯑꯣ, ꯅꯠꯇꯦ꯫ ꯂꯝꯕꯤꯁꯤ ꯁꯤ ꯑꯁꯤ ꯑꯣꯏꯗꯣꯏꯅꯤ꯫ ꯁꯤ ꯑꯣꯏꯗꯣꯏꯅꯤ꯫ ꯆꯨꯝꯃꯦ, ꯆꯨꯝꯃꯦ꯫ ꯆꯨꯝꯃꯦ꯫ ꯍꯧꯖꯤꯛ ꯐꯥꯎꯒꯤ ꯑꯣꯏꯅꯗꯤ ꯆꯨꯝꯃꯤ꯫ ꯌꯥꯏ, ꯊꯥꯡꯒꯗꯅ꯫ ꯌꯥꯝ ꯃꯥꯜꯂꯦ ꯁꯤꯃꯗꯤ꯫ ꯁꯜꯂꯒ ꯇꯥꯔꯗꯤ꯫ ꯃꯥꯁꯦ ꯅꯥꯄꯤ ꯅꯞꯄ ꯅꯞꯄ ꯂꯩ꯫ ꯁꯤ, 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 ꯁꯤ꯫ ꯆꯣꯡꯊꯒꯦ ꯇꯧꯕꯅꯤ꯫ ꯁꯤꯡꯅ ꯂꯥꯛꯎꯀꯣ꯫ ꯇꯨꯡꯗ ꯂꯥꯛꯄ ꯍꯥꯏꯁꯤꯅ ꯌꯥꯅꯤ꯫ ꯑꯌꯥ, ꯌꯥ꯫ ꯑꯁ꯫ ꯌꯥꯝ ꯇꯞ ꯇꯞ ꯅꯥꯟꯊꯔꯛꯑꯣꯏ꯫ ꯍꯧꯖꯤꯛ ꯀꯥꯕꯩꯗꯤ ꯀꯥꯕ ꯊꯣꯛꯄ ꯑꯃ ꯇꯧꯔꯣ꯫ ꯀꯥꯕꯗꯤ ꯂꯥꯏꯅꯤ꯫ ꯚꯥꯏ, ꯅꯣꯏꯔꯨꯕꯒꯤ ꯀꯩꯗꯧꯔꯨꯅꯤ ꯅꯠꯇ꯭ꯔꯥ? ꯁꯥꯃꯨꯅ ꯄꯨꯔꯥ ꯅꯥꯟꯊꯔꯛꯏꯗꯣ꯫ ꯑꯁ, ꯅꯣꯏꯁꯨ ꯊꯧꯅꯥ ꯐꯕꯅꯦ꯫ ꯊꯥꯏꯅ ꯀꯥꯈꯠꯈꯤꯅꯤ꯫ ꯁꯨꯝ ꯄꯥꯝꯗꯦꯗꯅ ꯂꯝꯕꯤ ꯂꯥꯛꯄꯗ꯫ ꯁꯤꯅꯤ ꯑꯦꯛꯁꯄ꯭ꯂꯣꯔꯤꯡ ꯍꯥꯏꯁꯦ꯫ ꯑꯩꯈꯣꯏꯗꯤ ꯈꯣꯡ ꯁꯥꯡꯕꯅꯤꯅ꯫ ꯑꯩꯈꯣꯏ ꯑꯦꯛꯁꯄ꯭ꯂꯣꯔꯤꯡ ꯃꯅꯤꯄꯨꯔꯒꯤ ꯄꯤꯄꯜꯅꯦ꯫ ꯀꯩꯗꯧꯔꯦ?